ꯑꯍꯥꯟꯕꯃꯛꯇꯗ ꯑꯩꯅ ꯏꯔꯝꯗꯝ ꯁꯅꯥ ꯂꯩꯕꯥꯛ ꯀꯪꯂꯩꯄꯥꯛ ꯃꯅꯤꯄꯨꯔ ꯑꯁꯤꯗ ꯂꯩꯕꯤꯔꯤꯕ ꯂꯣꯜ ꯃꯌꯦꯛꯄꯨ ꯅꯨꯡꯁꯤꯖꯕ ꯑꯍꯜ ꯂꯃꯟ, ꯃꯔꯨꯞ ꯃꯄꯥꯡ ꯈ꯭ꯋꯥꯏ ꯈꯨꯗꯤꯡꯃꯛꯄꯨ ꯏꯀꯥꯏ ꯈꯨꯝꯅꯕ ꯎꯠꯆꯔꯤ ꯑꯃꯗꯤ ꯂꯣꯜ ꯃꯌꯦꯛ ꯇꯝꯕꯤꯕ ꯃꯇꯝꯗ ꯃꯤꯑꯣꯏꯕꯁꯤꯡꯕꯨ ꯃꯤꯅꯨꯡꯁꯤꯒ ꯂꯣꯏꯅ ꯇꯝꯕꯤꯕ ꯑꯗꯨꯒꯨꯝꯕ ꯃꯤꯑꯣꯏꯁꯤꯡ ꯑꯃꯁꯨꯡ ꯑꯣꯔꯒꯅꯥꯏꯖꯦꯁꯟꯁꯤꯡ ꯑꯗꯨꯕꯨ ꯑꯩꯍꯥꯛꯅ ꯀꯣꯟꯅ ꯏꯀꯥꯏ ꯈꯨꯝꯅꯕ ꯎꯠꯆꯔꯤ꯫ ꯉꯁꯤ ꯁꯟꯗꯣꯛꯆꯔꯤꯕ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐꯤꯆꯔ, ꯑꯗꯨꯒ ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ꯫ ꯉꯁꯤ ꯅꯩꯅꯒꯗꯕ ꯑꯁꯤ ꯃꯅꯤꯄꯨꯔꯤ ꯂꯣꯟꯆꯨꯝ ꯄꯊꯥꯞ ꯑꯗꯨꯒꯤ ꯃꯇꯥꯡꯗ ꯅꯩꯅꯖꯒꯗꯕꯅꯤ꯫ ꯁꯝꯅ ꯃꯤꯒꯤ ꯃꯔꯣꯟꯗ, ꯏꯪꯂꯤꯁꯇ ꯍꯥꯏꯔꯒꯅ ꯃꯅꯤꯄꯨꯔꯤ ꯒ꯭ꯔꯥꯃꯥꯔ, ꯁꯤꯒꯤ ꯃꯇꯥꯡꯗꯅꯤ꯫ ꯑꯗꯨꯅ ꯍꯥꯟꯅ ꯃꯃꯥꯡꯗ ꯅꯩꯅꯈꯤꯕ ꯃꯇꯦꯛ ꯑꯃꯇꯪ ꯄꯟꯖꯒꯦ꯫ ꯃꯌꯦꯛꯀꯤ ꯃꯇꯥꯡꯗ ꯆꯥꯎꯔꯥꯛꯄ ꯑꯃ ꯍꯥꯏꯈ꯭ꯔꯦ, ꯑꯗꯨ ꯑꯃꯨꯛꯇꯪ ꯉꯁꯤ ꯅꯩꯅꯖꯒꯗꯕ ꯑꯁꯤ ꯅꯩꯅꯗ꯭ꯔꯤꯉꯩꯗ ꯃꯌꯦꯛꯀꯤ ꯃꯇꯥꯡꯗ ꯇꯦꯟꯇꯛꯅ ꯑꯃꯨꯛꯇꯪ ꯍꯥꯏꯖꯔꯝꯒꯦ꯫ ꯃꯗꯨꯗꯤ ꯃꯌꯦꯛ ꯍꯥꯏꯕꯁꯤ ꯀꯔꯤꯅꯣ ꯍꯥꯏꯕꯗ, ꯂꯣꯜ ꯏꯅꯕ ꯋꯥꯍꯩ ꯑꯃ ꯏꯕꯗ ꯁꯤꯖꯤꯟꯅꯔꯤꯕ ꯈꯨꯗꯝ ꯑꯗꯨꯕꯨ ꯃꯌꯦꯛ ꯀꯧꯏ꯫ ꯈꯨꯗꯝꯗ ꯀꯣꯛ, ꯁꯝ, ꯂꯥꯏ, ꯍꯥꯟꯅ ꯃꯃꯥꯡꯗ ꯅꯩꯅꯈꯤꯕꯗꯨꯅꯤ꯫ ꯆꯥꯎꯔꯥꯛꯄ ꯇꯦꯟꯇꯛꯅ ꯑꯃꯨꯛꯇꯪ ꯄꯟꯖꯕꯅꯤ꯫ ꯃꯅꯤꯄꯨꯔꯤ ꯂꯣꯟꯆꯨꯝ ꯄꯊꯥꯞꯀꯤ ꯁꯔꯨꯛ ꯑꯍꯨꯝ ꯂꯩ꯫ ꯑꯗꯨꯗꯤ ꯀꯔꯤ ꯀꯔꯤꯅꯣ ꯍꯥꯏꯕꯗ, ꯃꯌꯦꯛꯀꯤ ꯁꯔꯨꯛ, ꯑꯅꯤꯁꯨꯕꯗ ꯋꯥꯍꯩꯒꯤ ꯁꯔꯨꯛ, ꯑꯍꯨꯝꯁꯨꯕꯗ ꯋꯥꯍꯩ ꯄꯔꯦꯡꯒꯤ ꯁꯔꯨꯛ꯫ ꯑꯁꯤꯗ ꯃꯌꯦꯛꯀꯤ ꯃꯇꯥꯡꯁꯤꯗ ꯑꯃꯨꯛ ꯍꯥꯏꯖꯔꯛꯀꯦ꯫ ꯃꯌꯦꯛꯀꯤ ꯁꯔꯨꯛ ꯍꯥꯏꯕꯁꯤꯗ ꯀꯣꯛ, ꯁꯝ, ꯂꯥꯏ ꯁꯤꯅ ꯈꯨꯗꯝꯅꯤ꯫ ꯃꯈꯜ ꯑꯍꯨꯝ ꯊꯣꯛꯅ ꯅꯩꯅꯔꯛꯀꯅꯤ꯫ ꯑꯍꯥꯟꯕꯗ ꯃꯌꯦꯛ ꯏꯕꯒꯤ ꯃꯑꯣꯡ, ꯑꯅꯤꯁꯨꯕ ꯁꯝꯗ ꯃꯌꯦꯛ ꯈꯣꯟꯗꯣꯛꯀꯤ ꯃꯑꯣꯡ, ꯂꯥꯏꯗ ꯑꯍꯨꯝꯁꯨꯕꯗ ꯃꯌꯦꯛ ꯇꯤꯟꯁꯤꯟꯅꯕꯒꯤ ꯃꯑꯣꯡ꯫ ꯑꯗꯨ ꯁꯤ ꯃꯑꯣꯡꯁꯤꯡꯁꯤ ꯅꯩꯅꯗ꯭ꯔꯤꯉꯩꯗ ꯑꯩꯈꯣꯏꯅ ꯅꯤꯡꯁꯤꯡꯒꯗꯕꯗꯤ ꯃꯅꯤꯄꯨꯔꯤ ꯂꯣꯜ ꯏꯕꯗ ꯁꯤꯖꯤꯟꯅꯔꯤꯕ ꯃꯤꯇꯩ ꯃꯌꯦꯛꯀꯤ ꯍꯧꯔꯛꯐꯝ ꯂꯩ꯫ ꯑꯗꯨꯅ ꯃꯤꯇꯩ ꯃꯌꯦꯛꯀꯤꯗꯤ ꯃꯅꯤꯄꯨꯔꯤ ꯂꯣꯜ, ꯃꯤꯇꯩ ꯂꯣꯜ ꯑꯁꯤ ꯏꯕꯗ ꯁꯤꯖꯤꯟꯅꯔꯤꯕ ꯃꯤꯇꯩ ꯃꯌꯦꯛꯀꯤꯗꯤ ꯃꯍꯥꯛꯀꯤ ꯍꯧꯔꯛꯐꯝ ꯂꯩ꯫ ꯑꯗꯨꯅ ꯑꯇꯩ ꯃꯌꯦꯛꯀꯤ ꯃꯇꯥꯡꯗ ꯑꯇꯩ ꯃꯌꯥꯝꯁꯤꯡ ꯑꯁꯦ ꯃꯌꯦꯛ ꯏꯕꯒꯤ ꯃꯑꯣꯡ, ꯃꯌꯦꯛꯀꯤ ꯈꯣꯟꯊꯣꯛꯀꯤ, ꯃꯌꯦꯛꯀꯤ ꯇꯤꯟꯁꯤꯟꯅꯕꯒꯤ ꯃꯑꯣꯡꯁꯤꯡ ꯑꯁꯦ ꯃꯁꯤ ꯅꯩꯅꯗ꯭ꯔꯤꯉꯩꯗ ꯃꯌꯦꯛꯀꯤ ꯍꯧꯔꯛꯂꯣꯟꯁꯤꯡ ꯑꯗꯣ ꯉꯁꯤ ꯑꯃꯨꯛ ꯅꯩꯅꯖꯒꯦ꯫ ꯇꯦꯟꯇꯛꯅ ꯂꯣꯏꯅꯃꯛ ꯅꯩꯅꯖꯗ꯭ꯔꯒꯁꯨ ꯃꯊꯪ ꯃꯊꯪ ꯌꯦꯡꯁꯤ꯫ ꯑꯗꯨꯅ ꯉꯁꯤ ꯅꯩꯅꯖꯒꯗꯕ ꯑꯁꯤ ꯁꯤꯗꯩꯗ ꯂꯩꯔꯤꯁꯤ, continues from 169 MLP P122, 8 ꯁꯦꯞꯇꯦꯝꯕꯔꯗꯒꯤ ꯁꯟꯗꯣꯛꯈꯤꯕꯗꯨꯒꯤ ꯃꯈꯥ ꯇꯥꯔꯛꯄꯅꯤ꯫ ꯃꯅꯤꯄꯨꯔꯤ ꯂꯣꯟꯆꯨꯝ ꯄꯊꯥꯞ ꯄꯔꯤꯡꯒꯤ ꯁꯔꯨꯛ ꯑꯅꯤꯁꯨꯕ ꯁꯔꯨꯛꯅꯤ꯫ ꯃꯅꯤꯄꯨꯔꯤ ꯂꯣꯟꯆꯨꯝ ꯄꯊꯥꯞ ꯄꯔꯤꯡ ꯄꯥꯔꯠ 2ꯅꯤ꯫ ꯃꯤꯇꯩ ꯃꯌꯦꯛꯀꯤ ꯍꯧꯔꯛꯂꯣꯟ꯫ ꯃꯇꯥꯡ ꯑꯁꯤꯗꯒꯤ ꯃꯤꯇꯩ ꯃꯌꯦꯛꯀꯤ ꯍꯧꯔꯛꯂꯣꯟꯁꯤ ꯀꯣꯛꯇꯒꯤ ꯍꯥꯟꯅ ꯑꯃꯨꯛ ꯍꯥꯏꯖꯔꯛꯀꯦ, ꯇꯦꯟꯇꯛ ꯇꯦꯟꯇꯛꯅ ꯍꯥꯏꯖꯔꯛꯀꯦ꯫ ꯑꯗꯨ ꯁꯤꯗꯩꯗ ꯑꯍꯥꯟꯕꯒꯤꯗ ꯀꯣꯛꯀꯤꯗ ꯇꯨꯡ ꯊꯪꯕ ꯁꯔꯨꯛ, ꯃꯌꯥꯏ ꯊꯪꯕ ꯁꯔꯨꯛ, ꯃꯥꯡ ꯊꯪꯕ ꯁꯔꯨꯛ꯫ ꯁꯤꯗꯩꯗ ꯀꯣꯛꯁꯤꯗꯩꯗ, ꯁꯤꯗ ꯂꯩꯔꯤꯕ ꯁꯔꯨꯛ ꯑꯁꯤꯅꯤ꯫ ꯑꯃ, ꯑꯅꯤ, ꯑꯍꯨꯝ, 1, 2, 3꯫ ꯑꯍꯥꯟꯕꯁꯤꯅ ꯀꯔꯤꯅꯣ ꯍꯥꯏꯕꯗ ꯃꯥꯡ ꯊꯪꯕ ꯁꯔꯨꯛꯇꯨ ꯑꯣꯏꯒꯗꯣꯏꯅꯤ꯫ ꯃꯊꯪꯗ ꯃꯌꯥꯏꯁꯤꯅ ꯃꯌꯥꯏ ꯊꯪꯕ ꯁꯔꯨꯛ ꯂꯩꯔꯦ, ꯑꯅꯤꯁꯨꯕꯁꯤꯅ, ꯑꯍꯨꯝꯁꯨꯕꯁꯤꯅ ꯇꯨꯡ ꯊꯪꯕ ꯁꯔꯨꯛꯅꯤ꯫ ꯑꯗꯨꯅ ꯀꯣꯛꯀꯤ ꯁꯔꯨꯛꯁꯤꯗ ꯀꯥ ꯑꯍꯨꯝ ꯊꯣꯛꯅ ꯂꯩꯕ, ꯑꯍꯥꯟꯕ, ꯑꯅꯤꯁꯨꯕ, ꯑꯍꯨꯝꯁꯨꯕ, ꯃꯤꯑꯣꯏꯕꯒꯤ ꯀꯣꯛꯇꯒꯤ ꯂꯧꯕꯅꯤ꯫ ꯑꯗꯨꯅ ꯃꯤꯑꯣꯏꯕꯒꯤ ꯀꯣꯛꯅ ꯌꯦꯠꯂꯣꯝꯗ ꯑꯣꯠꯄ, ꯁꯣꯝꯗ ꯃꯤꯠꯀ ꯂꯩꯔꯤꯁꯦ, ꯑꯗꯨꯅ ꯌꯦꯠꯂꯣꯝꯗ ꯑꯣꯟꯕꯅꯤ꯫ ꯑꯗꯨꯅ ꯑꯍꯥꯟꯕꯒꯤ ꯃꯌꯥꯏ ꯊꯪꯕ ꯁꯔꯨꯛ ꯂꯩꯔꯦ, ꯃꯊꯪꯗ ꯃꯌꯥꯏ ꯊꯪꯕ ꯁꯔꯨꯛ ꯂꯩꯔꯦ, ꯃꯊꯪꯗ ꯇꯨꯡ ꯊꯪꯕ ꯁꯔꯨꯛ ꯂꯩꯔꯦ꯫ ꯁꯤꯗ ꯀꯣꯛꯁꯤꯗ ꯃꯈꯜ ꯑꯍꯨꯝ, ꯀꯥꯁꯦ ꯑꯍꯨꯝ ꯊꯣꯛꯅ ꯈꯥꯏꯗꯣꯛꯏ꯫ ꯑꯗꯨꯅ ꯑꯍꯥꯟꯕꯒꯤ ꯁꯔꯨꯛꯁꯤꯅ, ꯃꯌꯥꯏ ꯊꯪꯕ ꯁꯔꯨꯛ ꯍꯥꯏꯔꯤꯕꯁꯤꯅ ꯀꯔꯤꯅꯣ ꯍꯥꯏꯗ, ꯋꯥꯈꯜ ꯂꯧꯁꯤꯡ ꯂꯧꯁꯤꯟꯕꯒꯤ ꯊꯕꯛ ꯇꯧꯏ꯫ ꯑꯗꯨꯅ ꯀꯣꯛ ꯍꯥꯏꯔꯤꯕ ꯃꯤꯇꯩ ꯃꯌꯦꯛꯀꯤ ꯃꯌꯦꯛ ꯑꯁꯤ ꯍꯧꯔꯛꯐꯝꯗ ꯑꯍꯥꯟꯕꯒꯤ ꯀꯥꯈꯜ ꯑꯁꯤꯅ ꯋꯥꯈꯜ ꯂꯧꯁꯤꯡ, ꯕꯨꯙꯤ ꯂꯧꯁꯤꯟꯕꯒꯤ ꯊꯕꯛ ꯇꯧꯏ꯫ ꯑꯗꯩ ꯃꯊꯪꯗ ꯑꯅꯤꯁꯨꯕ ꯀꯥ, ꯃꯌꯥꯏꯒꯤ ꯀꯥꯁꯦ, ꯃꯁꯤꯅ ꯀꯔꯤ ꯇꯧꯒꯦ ꯍꯥꯏꯕ ꯃꯇꯝꯗ ꯋꯥꯈꯜ ꯂꯧꯁꯤꯡ ꯇꯨꯡꯁꯤꯟꯗꯨꯅ ꯊꯝꯃꯤ꯫ ꯑꯗꯨꯅꯗꯤ ꯃꯌꯥꯏ ꯊꯪꯕ ꯀꯥꯁꯤꯅ ꯀꯣꯛꯀꯤ ꯋꯥꯈꯜ ꯂꯧꯁꯤꯡꯁꯦ ꯃꯃꯥꯡ ꯊꯪꯕ ꯀꯥ ꯑꯗꯨꯅ ꯂꯧꯁꯤꯜꯂꯛꯄꯗꯣ, ꯁꯤꯗ ꯃꯌꯥꯏꯁꯤꯅ ꯋꯥꯈꯜ ꯂꯧꯁꯤꯡꯗꯣ ꯇꯨꯡꯁꯤꯟꯗꯨꯅ ꯊꯝꯃꯤ, ꯃꯌꯥꯏ ꯊꯪꯕ ꯀꯥ ꯑꯁꯤꯅ꯫ ꯃꯊꯪꯗ ꯑꯍꯨꯝꯁꯨꯕ ꯁꯔꯨꯛꯁꯦ, ꯍꯥꯏꯗꯤ ꯏꯔꯣꯏ ꯂꯣꯏꯕ ꯁꯔꯨꯛ, ꯇꯨꯡ ꯊꯪꯕ ꯁꯔꯨꯛ, ꯍꯛꯆꯥꯡꯒꯤꯅ, ꯀꯣꯛꯀꯤꯅ ꯇꯨꯡ ꯊꯪꯕ ꯁꯔꯨꯛꯁꯤꯅ ꯋꯥꯈꯜ ꯂꯧꯁꯤꯡ ꯇꯨꯡꯁꯤꯟꯗꯨꯅ ꯍꯛꯆꯥꯡꯗ ꯁꯟꯗꯣꯛꯄ꯫ ꯑꯗꯨꯅ ꯃꯌꯥꯏ ꯊꯪꯕ ꯀꯣꯛꯀꯤ ꯁꯔꯨꯛꯅ ꯋꯥꯈꯜ ꯂꯧꯁꯤꯡ ꯇꯨꯡꯁꯤꯜꯂꯛꯄ ꯑꯗꯣ, ꯑꯍꯨꯝꯁꯨꯕ ꯁꯔꯨꯛ, ꯇꯨꯡꯒꯤ ꯁꯔꯨꯛꯁꯤꯡ ꯑꯁꯤꯅ ꯋꯥꯈꯜ ꯂꯧꯁꯤꯡ ꯇꯨꯡꯁꯤꯜꯂꯕ ꯃꯌꯥꯝꯁꯤꯡ ꯑꯗꯣ ꯁꯟꯗꯣꯔꯛꯑꯦꯕ꯫ ꯃꯌꯥꯏꯗ ꯇꯨꯡꯁꯤꯟꯕꯗꯣ ꯑꯍꯨꯝꯁꯨꯕ ꯀꯥ ꯑꯁꯤꯅ ꯋꯥꯈꯜ ꯂꯧꯁꯤꯡ ꯑꯗꯣ ꯁꯟꯇꯣꯔꯛꯏ꯫ ꯑꯗꯨꯅꯗꯤ ꯁꯝ ꯁꯝꯅ ꯍꯥꯏꯔꯕꯗ ꯑꯍꯥꯟꯕꯒꯤꯁꯤꯅ ꯀꯣꯛꯀꯤ ꯑꯍꯥꯟꯕꯒꯤ ꯀꯥꯁꯤꯅ ꯋꯥꯈꯜ ꯂꯧꯁꯤꯡ ꯂꯧꯁꯤꯜꯂꯤ, ꯃꯌꯥꯏ ꯊꯪꯕ ꯀꯥꯁꯤꯅ ꯋꯥꯈꯜ ꯂꯧꯁꯤꯡ ꯇꯨꯡꯁꯤꯟꯗꯨꯅ ꯊꯝꯃꯤ, ꯑꯍꯥꯟꯕꯒꯤꯅ ꯂꯧꯁꯤꯜꯂꯛꯄꯗꯣ꯫ ꯃꯊꯪꯗ ꯑꯍꯨꯝꯁꯨꯕꯁꯤꯅ ꯋꯥꯈꯜ ꯂꯧꯁꯤꯡ ꯑꯗꯣ ꯍꯛꯆꯥꯡꯒꯤ ꯄꯥꯔꯠ ꯈꯨꯗꯤꯡꯃꯛꯇ, ꯁꯔꯨꯛ ꯈꯨꯗꯤꯡꯃꯛꯇ ꯁꯟꯇꯣꯔꯛꯏ꯫ ꯑꯗꯨꯅ ꯁꯤꯗꯩꯗ ꯀꯣꯛꯀꯤ ꯃꯌꯥꯏ ꯊꯪꯕꯗ ꯐꯩꯅ ꯂꯥꯏꯟ ꯑꯃ ꯆꯤꯡꯉꯤꯁꯦ, ꯃꯁꯤꯅ ꯂꯥꯏꯕꯛꯇꯒꯤꯅ ꯇꯨꯡꯒꯤ ꯂꯨꯈꯝ ꯐꯥꯎꯕ ꯁꯝꯖꯤꯟꯕꯅꯤ꯫ ꯃꯁꯤꯕꯨ ꯀꯔꯤ ꯀꯧꯏ? ꯃꯩꯔꯥ ꯆꯤꯡ ꯀꯧꯏ꯫ ꯑꯗꯨꯅ ꯀꯣꯛꯀꯤ ꯁꯔꯨꯛ ꯑꯍꯨꯝꯕꯨ ꯁꯝꯅꯍꯜꯂꯤ꯫ ꯁꯔꯨꯛ ꯑꯍꯥꯟꯕ, ꯑꯅꯤꯁꯨꯕ, ꯑꯍꯨꯝꯁꯨꯕꯁꯦ ꯁꯝꯅꯍꯜꯂꯦꯕ꯫ ꯃꯁꯤꯕꯨ ꯀꯔꯤ ꯀꯧꯏ? ꯃꯩꯔꯥ ꯆꯤꯡ ꯀꯧꯏ꯫ ꯑꯗꯨꯅ ꯁꯔꯨꯛ ꯑꯍꯨꯝ ꯁꯝꯅꯍꯜꯂꯤ꯫ ꯑꯍꯨꯝꯃꯛ ꯄꯨꯟꯁꯤꯟꯗꯨꯅ ꯃꯉꯥꯜ ꯂꯧꯁꯤꯡ ꯄꯤ꯫ ꯑꯗꯨꯅ ꯃꯩꯔꯥ ꯆꯤꯡꯁꯤꯅ ꯀꯣꯛꯀꯤ ꯀꯥ ꯑꯍꯨꯝ ꯂꯩꯔꯤꯕ ꯁꯔꯨꯛꯁꯤꯡ ꯑꯁꯦ ꯂꯣꯏꯅ ꯄꯨꯟꯁꯤꯜꯂꯦꯔꯒ ꯃꯉꯥꯜ ꯄꯤ, ꯋꯥꯈꯜ ꯂꯧꯁꯤꯡ ꯄꯤ꯫ ꯃꯁꯤꯅ ꯇꯦꯟꯇꯛꯄ ꯃꯇꯧ ꯀꯔꯝ ꯇꯧꯗꯅ ꯀꯣꯛ ꯑꯁꯤꯒꯤ, ꯍꯥꯏꯗꯤ ꯀꯥ ꯑꯍꯨꯝ ꯂꯩꯔꯤꯕ ꯑꯃꯁꯨꯡ ꯃꯌꯥꯏꯗ ꯃꯩꯔꯥ ꯆꯤꯡ ꯂꯩꯕ ꯑꯁꯤꯅ ꯀꯔꯝ ꯀꯔꯝꯕ ꯋꯥꯈꯜꯂꯣꯟ ꯐꯣꯡꯗꯣꯛꯏ ꯍꯥꯏꯕꯗꯣ ꯍꯧꯖꯤꯛ ꯄꯤꯖꯔꯤꯕꯁꯤꯅ ꯇꯦꯟꯇꯛ ꯂꯣꯏꯖꯔꯦ꯫ ꯃꯊꯪꯗ ꯀꯣꯛꯀꯤ ꯃꯊꯪꯗ ꯃꯤꯇꯩ ꯃꯌꯦꯛꯇ ꯁꯝ ꯂꯩ꯫ ꯁꯝꯒꯤ ꯃꯇꯥꯡꯗ ꯑꯃꯨꯛ ꯍꯧꯖꯔꯛꯀꯦ꯫ ꯁꯤꯗꯩꯗ ꯁꯝꯒꯤꯗ ꯌꯦꯡꯕꯤꯌꯨ꯫ ꯁꯤꯗꯩꯗ ꯁꯝ ꯍꯥꯏꯕꯁꯤꯗ ꯇꯥꯏꯕꯪ ꯍꯛꯆꯥꯡꯒ ꯑꯍꯥꯡꯕ ꯑꯇꯤꯌꯥ ꯅꯣꯡꯊꯧꯒ ꯑꯅꯤ ꯑꯁꯤꯕꯨ ꯁꯝꯅꯍꯜꯂꯤ ꯍꯥꯏꯗꯨꯅ ꯀꯣꯛꯇ ꯍꯧꯔꯤꯕ ꯑꯁꯤꯕꯨ ꯁꯝ ꯀꯧꯏ꯫ ꯑꯩꯈꯣꯏꯅ ꯃꯤꯑꯣꯏꯕꯒꯤ ꯀꯣꯛꯇ ꯍꯧꯔꯤꯕꯁꯦ ꯁꯝꯁꯤꯅꯤ꯫ ꯑꯩꯈꯣꯏꯅ ꯀꯣꯛ ꯁꯝ ꯍꯥꯏꯅ ꯃꯌꯦꯛ ꯑꯅꯤꯁꯨꯕ ꯑꯣꯏꯔꯛꯏꯁꯤ꯫ ꯑꯗꯨꯅ ꯁꯤꯗꯩꯗ ꯍꯥꯏꯔꯤꯁꯤ ꯀꯔꯤꯅꯣ ꯍꯥꯏꯕ ꯃꯇꯝꯗ, ꯇꯥꯏꯕꯪ ꯍꯛꯆꯥꯡꯗ ꯍꯧꯔꯤꯕ ꯇꯨ ꯑꯁꯦ, ꯁꯤꯒꯤ ꯃꯊꯛꯀꯤ ꯑꯍꯥꯡꯕ ꯅꯣꯡꯊꯧꯁꯦ, ꯃꯁꯤꯗꯩꯗ ꯃꯁꯤꯒꯤ ꯇꯨꯁꯤꯅ ꯀꯔꯤ? ꯍꯛꯆꯥꯡꯒ ꯑꯍꯥꯡꯕ ꯑꯇꯤꯌꯥꯒ ꯁꯝꯅꯍꯜꯂꯤ ꯍꯥꯏꯗꯨꯅ ꯃꯁꯤꯕꯨ ꯁꯝ ꯀꯧꯏ ꯍꯥꯏꯕ꯫ ꯑꯗꯨꯗꯤ ꯌꯦꯡꯕꯤꯌꯨ, ꯁꯝ, ꯇꯥꯏꯕꯪ ꯍꯛꯆꯥꯡꯒ ꯑꯍꯥꯡꯕ ꯑꯇꯤꯌꯥ ꯅꯣꯡꯊꯧꯒ ꯑꯅꯤ ꯑꯁꯤꯕꯨ ꯁꯝꯅꯍꯜꯂꯤ ꯍꯥꯏꯗꯨꯅ ꯀꯣꯛꯇ ꯍꯧꯔꯤꯕ ꯑꯁꯤꯕꯨ ꯁꯝ ꯀꯧꯏ꯫ ꯁꯤꯗꯩꯗ ꯍꯧꯔꯤꯕꯁꯦ ꯑꯩꯈꯣꯏꯅ ꯁꯝ ꯀꯧꯋꯦꯕ, ꯇꯥꯏꯕꯪ ꯍꯛꯆꯥꯡꯒ ꯑꯍꯥꯡꯕ ꯅꯣꯡꯊꯧꯒ ꯁꯝꯅꯍꯜꯂꯤ ꯍꯥꯏꯗꯨꯅ꯫ ꯃꯊꯪꯗ, ꯁꯝꯒꯤ ꯃꯊꯛꯇ ꯅꯣꯡꯗꯣꯜ ꯑꯇꯤꯌꯥ ꯂꯩꯕꯅ ꯁꯝ ꯏꯕꯗ ꯃꯀꯣꯛ ꯆꯤꯡꯗꯦ, ꯃꯊꯛꯇ ꯐꯩꯅ ꯂꯩꯏ ꯍꯥꯞꯇꯦ꯫ ꯃꯀꯣꯛ ꯆꯤꯡꯗꯦ ꯍꯥꯏꯕꯗꯤ ꯑꯩꯈꯣꯏꯅ ꯁꯝ ꯍꯥꯏꯔꯤꯕ ꯃꯌꯦꯛꯁꯦ, ꯏꯌꯦꯛꯁꯤ ꯏꯕ ꯃꯇꯝꯗ ꯃꯊꯛꯇ ꯂꯩꯏ ꯆꯤꯡꯉꯣꯏ, ꯃꯊꯛꯇ ꯃꯌꯤ ꯆꯤꯡꯕꯁꯦ ꯁꯤꯖꯤꯟꯅꯗꯦ꯫ ꯃꯔꯝ ꯑꯁꯤꯅ ꯏꯁꯝ ꯁꯝꯅ ꯍꯥꯏꯔꯕꯗ ꯃꯤꯑꯣꯏꯕꯒꯤ ꯍꯛꯆꯥꯡꯒ ꯑꯍꯥꯡꯕ ꯑꯇꯤꯌꯥꯒ ꯅꯣꯡꯊꯧꯒ ꯁꯝꯅꯍꯟꯕ ꯃꯔꯝꯅ ꯀꯣꯛꯇ ꯍꯧꯔꯤꯕ ꯇꯨ ꯑꯁꯤꯕꯨ ꯑꯩꯈꯣꯏꯅ ꯁꯝ ꯀꯧꯏ꯫ ꯑꯗꯨꯒ ꯁꯝꯁꯤꯗꯤ ꯑꯍꯥꯡꯕ ꯅꯣꯡꯊꯧꯒ ꯁꯝꯅꯈꯤꯕ ꯃꯔꯝꯅ ꯃꯉꯣꯟꯗꯗꯤ ꯁꯝꯁꯤꯗ ꯃꯀꯣꯛ ꯆꯤꯡꯗꯦ꯫ ꯍꯥꯏꯁꯤꯃ ꯇꯦꯟꯇꯛꯄ ꯁꯝꯒꯤ ꯍꯧꯔꯛꯐꯝ ꯑꯗꯨꯃ ꯇꯥꯛꯆꯔꯦ꯫ ꯃꯊꯪꯗ ꯑꯃꯨꯛ ꯂꯥꯏꯒꯤ ꯑꯃꯨꯛ ꯃꯊꯪ ꯃꯊꯪ ꯑꯃꯨꯛ ꯍꯥꯏꯖꯔꯛꯀꯦ꯫ ꯁꯤꯗꯩꯗ ꯑꯍꯨꯝꯁꯨꯕꯒꯤꯗ ꯂꯥꯏꯒꯤ ꯍꯧꯔꯛꯐꯝ ꯑꯃꯨꯛ ꯍꯥꯏꯖꯒꯦ꯫ ꯀꯣꯛ ꯑꯁꯤ ꯌꯦꯠꯂꯣꯝꯗ ꯑꯣꯟꯕꯅꯤ꯫ ꯁꯤꯗ ꯂꯩꯔꯤꯕꯁꯤ ꯂꯥꯏꯒꯤ ꯁꯔꯨꯛ ꯇꯥꯛꯀꯗꯧꯔꯤꯕ ꯀꯣꯛ ꯑꯁꯤ ꯌꯦꯠꯂꯣꯝꯗ ꯄꯩꯅ ꯅꯥꯛꯆꯦꯛꯅꯅ ꯌꯦꯡꯕꯒꯤ ꯃꯑꯣꯡꯅꯤ꯫ ꯀꯣꯛ ꯑꯁꯤ ꯌꯦꯠꯂꯣꯝꯗ ꯑꯣꯟꯕꯅꯤ꯫ ꯂꯥꯏꯕꯛꯀꯤ ꯁꯔꯨꯛ ꯍꯥꯏꯊꯔꯛꯄ, ꯃꯤꯠꯀꯤ ꯁꯔꯨꯛꯅ ꯇꯨꯡꯂꯣꯝꯗ, ꯃꯤꯠꯀꯤ ꯁꯔꯨꯅ ꯇꯨꯡꯂꯣꯝꯗ ꯀꯣꯠꯄ ꯂꯩꯔꯤꯕ ꯃꯑꯣꯡ ꯑꯁꯤ ꯂꯧꯗꯨꯅ ꯌꯦꯛꯄꯅꯤ꯫ ꯑꯗꯨꯅ ꯁꯤꯗꯩꯗ ꯂꯥꯏ ꯍꯥꯏꯔꯤꯕ ꯃꯤꯇꯩ ꯃꯌꯦꯛꯀꯤ ꯑꯍꯨꯝꯁꯨꯕ ꯃꯌꯦꯛꯇꯨ ꯂꯩꯔꯦ꯫ ꯑꯗꯨꯒ ꯍꯛꯆꯥꯡꯅ, ꯀꯣꯛꯅ ꯌꯦꯠꯂꯣꯝꯗ ꯑꯣꯜꯂꯦ꯫ ꯑꯗꯨꯅ ꯂꯥꯏꯕꯛꯀꯤ ꯑꯃ ꯁꯤꯗꯒꯤ ꯍꯥꯏꯊꯔꯛꯏꯕꯁꯤꯒ ꯃꯤꯠꯀꯤ ꯇꯨꯡꯂꯣꯝꯗ ꯀꯣꯠꯊꯣꯔꯛꯏꯕ ꯁꯔꯨꯁꯦ, ꯃꯁꯤꯒ ꯑꯅꯤꯁꯤꯅ ꯀꯔꯤ ꯇꯧꯏ? ꯂꯥꯏꯕꯛꯀꯤ ꯁꯔꯨꯛꯁꯤ ꯂꯧꯔꯒ ꯑꯩꯈꯣꯏꯅ ꯌꯦꯛꯄ ꯏꯌꯦꯛꯅꯦꯕ꯫ ꯑꯗꯨꯅ ꯂꯥꯏꯕꯛꯀꯤ ꯐꯤꯗꯝ ꯂꯧꯏ ꯍꯥꯏꯗꯨꯅ ꯃꯌꯦꯛ ꯑꯁꯤꯒꯤ ꯃꯃꯤꯡ ꯂꯥꯏ ꯀꯧꯏ꯫ ꯑꯗꯨꯅ ꯑꯍꯨꯝꯁꯨꯕ ꯁꯔꯨꯛ ꯑꯣꯏꯔꯤꯕ ꯂꯥꯏꯕꯛ ꯑꯁꯤꯅ ꯂꯥꯏꯕꯛꯇꯒꯤꯅ ꯈꯔ ꯆꯤꯡꯊꯔꯛꯄ ꯑꯃꯗꯤ ꯃꯤꯠꯀꯤ ꯇꯨꯡꯂꯣꯝꯗ ꯀꯣꯠꯂꯤꯕ ꯁꯔꯨ ꯑꯁꯤꯒ ꯄꯨꯟꯁꯤꯜꯂꯔꯒ ꯂꯥꯏ ꯍꯥꯏꯔꯤꯕ ꯏꯌꯦꯛ ꯑꯁꯤ ꯁꯦꯝꯃꯤ꯫ ꯑꯗꯨꯅ ꯁꯤꯗ ꯍꯥꯏꯖꯔꯤꯁꯤ, ꯂꯥꯏꯕꯛꯀꯤ ꯐꯤꯗꯝ ꯂꯧꯏ ꯍꯥꯏꯗꯨꯅ ꯃꯌꯦꯛ ꯑꯁꯤꯒꯤ ꯃꯃꯤꯡꯁꯦ ꯂꯥꯏ ꯀꯧꯏ꯫ ꯁꯤꯗꯩꯗ ꯑꯩꯈꯣꯏꯅ ꯅꯤꯡꯁꯤꯡꯖꯒꯗꯕ ꯑꯃꯗꯤ ꯀꯣꯛ ꯁꯝ ꯂꯥꯏ ꯍꯥꯏꯕꯁꯤ ꯅꯩꯅꯔ ꯃꯇꯨꯡꯗ ꯅꯤꯡꯁꯤꯡꯖꯅꯤꯡꯕ ꯑꯃꯗꯤ ꯁꯤꯗꯩꯗ ꯏꯅꯞꯀꯤ ꯌꯦꯠꯇ ꯂꯨꯝ ꯅꯝꯃꯤꯕꯁꯤ, ꯁꯤꯗꯩꯗ ꯂꯨꯝ ꯅꯝꯃꯤꯁꯤ ꯐꯣꯂꯤꯡ ꯇꯣꯟ ꯑꯣꯏꯅ ꯁꯤꯖꯤꯟꯅꯕꯅꯤ꯫ ꯁꯤꯗꯩꯗ ꯂꯨꯝ ꯅꯝꯃꯤꯁꯤ ꯐꯣꯂꯤꯡ ꯇꯣꯟ ꯑꯣꯏꯅ ꯁꯤꯖꯤꯟꯅꯕꯅꯤ꯫ ꯁꯤꯗꯩꯗ ꯂꯨꯝ ꯅꯝꯃꯤꯕꯁꯦ ꯐꯣꯂꯤꯡ ꯇꯣꯟꯅꯤ꯫ ꯁꯤꯗ ꯑꯅꯤ ꯍꯥꯏꯕ ꯃꯇꯝꯗ ꯂꯨꯝ ꯅꯝꯃꯤꯁꯦ ꯐꯣꯂꯤꯡ ꯇꯣꯟꯅꯤ, ꯔꯥꯏꯖꯤꯡ ꯇꯣꯟ ꯅꯠꯇꯦ꯫ ꯃꯁꯤ ꯑꯩ ꯍꯥꯟꯅꯁꯨ ꯍꯥꯏꯖꯈ꯭ꯔꯦ, ꯃꯤꯇꯩ ꯂꯣꯜꯗꯤ, ꯃꯅꯤꯄꯨꯔꯤ ꯂꯣꯜꯗꯤ ꯑꯔꯨꯝ ꯑꯌꯥꯡ ꯅꯥꯏꯕ, ꯑꯔꯨꯝꯕ ꯑꯌꯥꯡꯕ ꯅꯥꯏꯕ ꯂꯣꯟ ꯑꯣꯏꯕ ꯃꯔꯝꯅ ꯑꯩꯈꯣꯏꯅ ꯑꯉꯥꯡꯁꯤꯡꯗ ꯇꯝꯕꯤꯕ ꯃꯇꯝꯗ ꯑꯔꯨꯝ ꯑꯌꯥꯡ ꯅꯥꯏꯅ ꯇꯝꯕꯤꯕ, ꯃꯌꯦꯛ ꯁꯦꯡꯅ ꯇꯝꯕꯤꯕ ꯍꯥꯏꯕꯁꯤꯃ ꯑꯩꯈꯣꯏꯅ ꯌꯥꯝꯅ ꯃꯔꯨ ꯑꯣꯏ꯫ ꯃꯇꯥꯡ ꯑꯁꯤꯗ ꯃꯌꯦꯛꯀꯤ ꯍꯧꯔꯛꯐꯝ ꯑꯣꯏꯕ ꯀꯣꯛ ꯁꯝ ꯂꯥꯏꯒꯤ ꯍꯧꯔꯛꯐꯝ ꯂꯣꯏꯖꯔꯦ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐ꯭ꯌꯨꯆꯔ꯫ ꯑꯗꯨ ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ꯫ ꯃꯈꯥ ꯇꯥꯔꯛꯄ ꯑꯞꯂꯣꯗ ꯇꯧꯔꯛꯄ ꯃꯇꯝꯗ ꯃꯈꯥꯗ, ꯍꯥꯏꯕꯗꯤ ꯀꯣꯛ ꯁꯝ ꯂꯥꯏꯒꯤ ꯃꯈꯥ ꯇꯥꯔꯛꯀꯗꯕ ꯃꯤꯠ, ꯄꯥ, ꯅꯥ ꯍꯥꯏꯔꯤꯕꯁꯤꯡ ꯑꯁꯤ ꯃꯊꯪ ꯃꯊꯪ ꯅꯩꯅꯖꯔꯛꯀꯅꯤ꯫ ꯉꯁꯤꯒꯤ ꯑꯣꯏꯅꯗꯤ ꯃꯤꯇꯩ ꯃꯌꯦꯛꯀꯤ ꯀꯣꯛ ꯁꯝ ꯂꯥꯏ ꯑꯁꯤ ꯂꯣꯏꯕꯒ ꯂꯣꯏꯅꯅ ꯉꯁꯤ ꯅꯩꯅꯖꯒꯗꯕꯁꯤ ꯃꯇꯥꯡ ꯑꯁꯤꯗ ꯂꯣꯏꯁꯤꯟꯖꯔꯦ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐ꯭ꯌꯨꯆꯔ, ꯑꯩꯍꯥꯛꯀꯤ ꯃꯤꯡꯅ ꯉꯥꯡꯈꯝ ꯄ꯭ꯔꯦꯃꯦꯁꯣꯔ꯫ ꯃꯇꯥꯡ ꯑꯁꯤꯗ ꯄꯨꯝꯅꯃꯛꯄꯨ ꯏꯀꯥꯏ ꯈꯨꯝꯅꯕ ꯎꯠꯆꯕꯒ ꯂꯣꯏꯅꯅ ꯀꯣꯛ ꯅꯣꯟꯅ ꯈꯨꯔꯨꯝꯖꯔꯤ꯫